ꯃꯥꯏꯕ ꯄꯤꯛꯇ꯭ꯔꯨꯅ ꯍꯥꯏꯕꯗꯨ ꯐꯖꯅ ꯇꯥꯍꯧꯗꯕꯤꯗ ꯅꯣꯡꯊꯥꯡꯒꯤ ꯃꯃꯥ ꯑꯗꯨꯅ, "ꯑꯣꯟꯊꯣꯛꯅ ꯃꯥꯏ ꯆꯥꯟꯅꯔꯣꯏꯗ꯭ꯔꯤꯗꯀꯣ ꯑꯩꯗꯤ, ꯄꯤꯛꯏꯕ ꯈꯨꯄꯤꯛ ꯑꯁꯤꯒ ꯉꯥꯡꯊꯣꯔꯛꯏꯕꯁꯤꯒ꯫" ꯑꯗꯨꯒ ꯑꯃꯨꯛ ꯚꯥꯞ ꯑꯣꯏꯔꯛꯂꯕ ꯃꯥꯜꯂꯤ꯫ ꯃꯥꯏꯕ ꯄꯤꯛꯇ꯭ꯔꯨꯗ ꯑꯣꯟꯁꯤꯜꯂꯒ, "ꯍꯩꯃꯥ, ꯑꯣꯖꯥ ꯑꯣꯏꯔꯦꯀꯣ, ꯉꯁꯥꯏꯅ ꯍꯥꯏꯕꯤꯔꯛꯄ ꯑꯗꯨꯝ ꯌꯥꯕꯗꯨꯕꯨ?" ꯑꯁꯤ ꯍꯥꯏꯗꯅ ꯇꯦꯊꯔꯛꯏ꯫ ꯃꯥꯏꯕ ꯄꯤꯛꯇ꯭ꯔꯨꯅ, "ꯏꯅꯦꯅ ꯅꯠꯇ꯭ꯔꯣ? ꯈꯤꯠ ꯑꯔꯥꯟꯕ ꯇꯥꯍꯟꯕꯤꯔꯛꯀꯅꯨ꯫" ꯅꯣꯡꯊꯥꯡꯒꯤ ꯃꯃꯥ ꯑꯗꯨꯅ, "ꯍꯣꯏꯁꯤ, ꯑꯩꯅ ꯍꯪꯕꯗ ꯁꯣꯏꯈꯤꯕꯅꯤ꯫ ꯑꯩꯁꯦ ꯑꯣꯖꯥꯒ ꯋꯥ ꯑꯃꯠꯇ ꯇꯥꯟꯅꯒꯦ ꯍꯥꯏꯗꯨꯅ ꯂꯥꯛꯂꯤꯕꯅꯤ꯫" ꯃꯥꯏꯕ ꯄꯤꯛꯇ꯭ꯔꯨꯅ, "ꯌꯥꯏ, ꯁꯤꯗ ꯀꯥꯈꯠꯄꯤꯔꯛꯎ꯫" ꯑꯁꯤ ꯍꯥꯏꯗꯅ ꯅꯣꯡꯊꯥꯡꯒꯤ ꯃꯃꯥꯗ ꯑꯣꯟꯁꯤꯜꯂꯒ, "ꯏꯅꯦ, ꯀꯩ ꯇꯥꯟꯅꯁꯦꯕ?" "ꯑꯣꯖꯥ ꯃꯥꯏꯕ, ꯑꯁꯨꯝ ꯇꯧꯕꯅꯤ, ꯑꯩꯒꯤ ꯏꯆꯥꯅꯨꯄꯥ ꯑꯃꯈꯛ ꯄꯣꯛꯏ꯫" ꯑꯁꯤ ꯍꯥꯏꯔꯒ ꯍꯧꯈꯤꯕ ꯊꯧꯗꯣꯛ, ꯃꯥꯅ ꯇꯧꯈꯤꯕ ꯃꯑꯣꯡ ꯃꯇꯧꯁꯤꯡ ꯑꯗꯨ ꯂꯣꯏꯅꯃꯛ ꯇꯝꯖꯔꯤ꯫ ꯃꯥꯏꯕ ꯑꯗꯨꯁꯨ ꯃꯨꯟꯅ ꯇꯥꯔꯝꯃꯤ꯫ ꯑꯗꯨꯒ ꯉꯥꯏꯍꯥꯛ ꯇꯨꯃꯤꯟꯅ ꯋꯥꯈꯜ ꯈꯜꯂꯕ ꯃꯇꯨꯡ ꯑꯁꯨꯝꯅ ꯍꯥꯏꯔꯛꯏ, "ꯀꯔꯤꯒꯨꯝꯕ ꯈꯔꯗꯤ ꯂꯩꯔꯤ, ꯑꯗꯨꯕꯨ ꯑꯩ ꯑꯃꯨꯛꯇꯪꯗꯤ ꯂꯥꯛꯂꯒ ꯌꯦꯡꯈꯤꯒꯦ꯫" ꯅꯣꯡꯊꯥꯡꯒꯤ ꯃꯃꯥ ꯑꯗꯨꯅ, "ꯍꯣꯏ ꯑꯣꯖꯥ, ꯑꯗꯨꯗꯤ ꯀꯩ ꯅꯨꯃꯤꯠꯇ ꯂꯦꯡꯕꯤꯔꯛꯀꯗꯕꯅꯣ?" ꯃꯥꯏꯕ ꯄꯤꯛꯇ꯭ꯔꯨꯅ, "ꯍꯌꯦꯡꯃꯛꯇꯤ ꯑꯩ ꯊꯕꯛ ꯑꯆꯤꯟꯕ ꯆꯠꯀꯗꯕ ꯑꯃ ꯂꯩ, ꯑꯗꯨꯅ ꯂꯥꯛꯄ ꯌꯥꯔꯔꯣꯏ꯫ ꯍꯌꯦꯡꯒꯤ ꯃꯊꯪ ꯍꯪꯆꯤꯠ ꯑꯁꯤ ꯍꯦꯛꯇ ꯂꯥꯛꯂꯒꯦ꯫" ꯅꯣꯡꯊꯥꯡꯒꯤ ꯃꯃꯥ ꯑꯗꯨꯅ, "ꯐꯔꯦ ꯑꯣꯖꯥ, ꯑꯗꯨꯗꯤ ꯍꯪꯆꯤꯠꯁꯦ ꯁꯣꯏꯕꯤꯔꯅꯨꯀꯣ, ꯑꯣꯖꯥꯒꯤ ꯑꯋꯥꯃꯟ ꯃꯇꯤꯛ ꯆꯥꯅ ꯄꯤꯖꯒꯅꯤ꯫" ꯑꯁꯤ ꯍꯥꯏꯗꯅ 5000 ꯈꯛ ꯄꯨꯊꯣꯔꯛꯂꯒ ꯗꯈꯤꯅꯥ ꯑꯣꯏꯅ ꯄꯤꯔꯝꯃꯤ꯫ "ꯏꯁ, ꯏꯅꯦ, ꯌꯥꯝꯃꯟꯈ꯭ꯔꯦꯗ, ꯄꯩꯁꯥꯁꯤ ꯈꯔ ꯂꯧꯁꯤꯟꯕꯤꯌꯨ꯫" "ꯀꯥꯏꯗꯩ, ꯀꯥꯏꯗꯩ, ꯑꯣꯖꯥ, ꯑꯁꯤꯗꯒꯤ ꯍꯦꯟꯅ ꯀꯠꯆꯒꯗꯧꯔꯤꯕꯅꯤ꯫" ꯃꯥꯏꯕ ꯄꯤꯛꯇ꯭ꯔꯨ ꯋꯥꯈꯜꯗ ꯈꯟꯖꯩ, "ꯍꯣꯏꯗ, ꯄꯩꯁꯥ ꯄꯥꯏꯕ ꯃꯈꯣꯏꯗꯒꯤ ꯂꯧꯗꯅ ꯂꯥꯏꯔꯕꯗꯒꯤ ꯂꯧꯔꯨ ꯌꯥꯕ꯭ꯔꯥ? ꯍꯦꯔꯥ, ꯂꯧꯁꯤꯟꯒꯦꯗ ꯍꯩ", ꯋꯥꯈꯜꯗ ꯈꯟꯖꯩ꯫ ꯑꯗꯨꯒ ꯑꯃꯨꯛ ꯑꯁꯨꯝꯅ ꯍꯥꯏꯔꯛꯏ, "ꯏꯅꯦꯅ ꯊꯃꯣꯏ ꯁꯦꯡꯅ ꯀꯠꯄꯤꯔꯕꯅꯤꯅ ꯑꯩꯁꯨ ꯍꯔꯥꯎ ꯍꯔꯥꯎ ꯂꯧꯁꯤꯜꯂꯒꯦ꯫" ꯅꯣꯡꯊꯥꯡꯒꯤ ꯃꯃꯥ ꯑꯗꯨꯅ, "ꯑꯗꯨꯗꯤ ꯑꯣꯖꯥ, ꯑꯩꯁꯨ ꯌꯧꯅꯕ ꯑꯃꯨꯛ ꯇꯧꯔꯒꯦ꯫ ꯍꯌꯦꯡꯒꯤ ꯃꯊꯪ ꯍꯪꯆꯤꯠꯁꯦ ꯁꯣꯏꯗꯅ ꯂꯦꯡꯕꯤꯔꯛꯂꯣꯀꯣ꯫" ꯃꯥꯏꯕ ꯄꯤꯛꯇ꯭ꯔꯨꯅ, "ꯐꯅꯤ, ꯐꯅꯤ꯫ ꯑꯗꯨꯗꯤ ꯑꯩꯁꯨ ꯁꯨꯝ ꯂꯩꯖꯍꯧꯔꯒꯦ ꯏꯅꯦ꯫" ꯅꯣꯡꯊꯥꯡꯒꯤ ꯃꯃꯥ ꯑꯗꯨꯁꯨ ꯃꯌꯨꯝꯗ ꯍꯜꯂꯛꯂꯤ꯫ ꯃꯄꯥ ꯑꯗꯨꯅ, "ꯃꯃꯥ, ꯅꯪꯕꯨ ꯀꯩ ꯇꯧꯔꯕꯅꯣ? ꯀꯩ ꯍꯥꯏꯔꯛꯀꯦꯅꯦ?" ꯃꯃꯥ ꯑꯗꯨꯅ, "ꯃꯣꯏ ꯄꯥꯕꯨꯡ, ꯌꯥꯝꯅ ꯅꯣꯛꯅꯤꯡꯕ ꯋꯥꯔꯤ ꯑꯃ ꯍꯥꯟꯅ ꯍꯥꯏꯒꯦꯁꯤ꯫" ꯃꯄꯥ ꯑꯗꯨꯅ, "ꯖꯨꯠ ꯆꯥꯕꯗꯤ ꯑꯣꯏꯔꯝꯂꯔꯣꯏ꯫" ꯃꯃꯥ ꯑꯗꯨꯅ, "ꯑꯁ, ꯑꯃꯨꯛꯇ ꯍꯥꯟꯅ ꯇꯥꯈꯣꯕ꯫ ꯑꯩꯅ ꯍꯥꯏꯕ ꯃꯥꯏꯕ ꯑꯗꯨꯒꯤ ꯁꯨꯃꯥꯡꯗ ꯂꯦꯞꯂꯒ ꯃꯥꯏꯕꯗꯣ ꯀꯧꯔꯤ꯫ ꯇꯥꯃꯜꯂꯛꯇꯕꯗꯨꯗ ꯑꯩꯗꯤ ꯀꯅꯥꯃꯠꯇ ꯂꯩꯇꯕꯣꯏ ꯅꯤꯡꯗꯅ ꯍꯜꯂꯛꯀꯦ ꯇꯧꯔꯕꯅꯤ꯫ ꯑꯗꯨꯒꯗꯤ ꯄꯤꯛꯇ꯭ꯔꯨꯛ ꯄꯤꯛꯄ ꯑꯃ ꯊꯣꯔꯛꯏ꯫ ꯑꯍꯜꯂ ꯑꯉꯥꯡꯂꯁꯨ ꯈꯪꯗ꯭ꯔꯤ꯫ ꯑꯗꯨꯗꯒꯤ ꯑꯩꯅ ꯃꯉꯣꯟꯗ, 'ꯏꯕꯨꯡꯉꯣ, ꯅꯣꯏ ꯄꯥꯕꯨꯡꯗꯣ ꯑꯃꯨꯛꯇ ꯀꯧꯊꯣꯔꯛꯎ' ꯍꯥꯏꯅ ꯍꯥꯏꯔꯨꯔꯤ꯫ ꯑꯗ ꯃꯥꯅ ꯃꯈ꯭ꯋꯥꯡꯒ ꯃꯦꯠꯂꯒ, ꯀꯩꯅꯣꯅꯦ ꯃꯥꯅ ꯍꯥꯏꯔꯛꯄꯗꯨꯕꯨ? ꯑꯣ, ꯃꯥꯅ ꯍꯥꯏꯔꯛꯄꯗꯣ, 'ꯏꯅꯦ, ꯑꯩꯈꯣꯏ ꯄꯥꯕ ꯍꯪꯕꯤꯔꯤꯁꯤꯕꯨ, ꯑꯩꯈꯣꯏ ꯄꯥꯕꯗꯨꯕꯨ ꯏꯅꯦꯕꯨ ꯎꯕꯤꯍꯧꯕ꯭ꯔꯣ? ꯑꯩꯗꯤ ꯄꯣꯛꯄꯗꯒꯤ ꯑꯃꯨꯛꯇ ꯍꯦꯛ ꯎꯍꯧꯗ꯭ꯔꯤ,' ꯑꯁꯤ ꯍꯥꯏꯅ ꯍꯥꯏꯔꯛꯄꯒꯤ ꯋꯥꯅꯤ꯫" ꯅꯣꯡꯊꯥꯡꯒꯤ ꯃꯃꯥ ꯑꯗꯨ ꯁꯤꯊ ꯁꯤꯊꯗꯅ ꯅꯣꯛꯆꯩ꯫ ꯃꯄꯥ ꯑꯗꯨꯗꯤ ꯃꯥꯒꯤ ꯅꯨꯄꯤꯅ ꯉꯁꯥꯏꯈꯩ ꯉꯥꯡꯕꯗꯨ, ꯅꯣꯛꯄꯒ ꯇꯧꯔꯤꯕꯁꯤꯡꯗꯨ ꯃꯈꯨꯠ ꯀꯥꯔꯜ ꯆꯜꯂꯒ ꯃꯥꯁꯨ ꯋꯥꯁꯨ ꯉꯥꯡꯗꯦ, ꯅꯣꯛꯁꯨ ꯅꯣꯛꯇꯦ, ꯇꯨꯃꯤꯟꯅ ꯌꯦꯡꯗꯨꯅ ꯂꯩ꯫ ꯑꯗꯨꯒ ꯇꯞꯅ ꯀꯧꯔꯛꯏ, "ꯃꯃꯥ, ꯇꯥꯔꯤꯕ?" ꯅꯣꯛꯂꯝꯕꯗꯣ ꯆꯞ ꯂꯦꯞꯂꯒ, "ꯇꯥꯏ, ꯀꯩꯅꯣ, ꯃꯣꯏ ꯄꯥꯕꯨꯡ?" "ꯅꯪꯒꯤ ꯋꯥ ꯉꯥꯡꯕꯗ ꯖꯨꯒꯣꯠ ꯋꯥꯏꯔꯝ ꯆꯥꯗꯕꯤꯁꯤ ꯑꯃꯨꯛ ꯍꯦꯛ ꯇꯧꯔꯒ ꯂꯩꯔꯤꯕꯁꯤ ꯀꯔꯤꯒꯤꯅꯣ?" "ꯍꯩꯃꯥ, ꯉꯛꯆꯗ꯭ꯔꯥ? ꯖꯨꯒꯣꯠ ꯆꯥꯗꯦ ꯀꯥꯏꯅ꯫ ꯑꯁ, ꯑꯩꯅ ꯀꯩꯗꯧꯔꯗꯅ?" "ꯍꯥꯏꯕꯨ ꯍꯥꯏꯃꯟꯗ꯭ꯔꯕꯅꯤꯀꯣ, ꯅꯍꯥꯒ ꯑꯣꯏꯔꯝꯂꯕꯗꯤ ꯇꯥꯅ ꯇꯥꯅꯗꯅ ꯐꯨꯒꯗꯕꯅꯤ꯫ ꯑꯩꯅ ꯍꯪꯕꯗ ꯈꯨꯝꯗꯦ, ꯃꯥꯅ ꯊꯣꯛꯄ ꯑꯃ ꯉꯥꯡꯕꯒ ꯅꯣꯛꯄꯒ ꯇꯧ ꯂꯩꯅꯤ꯫" "ꯑꯗꯨꯒꯤ ꯑꯣꯏꯔꯦꯀꯣ ꯉꯁꯥꯏꯗꯒꯤ ꯍꯥꯏꯔꯤꯁꯤꯡꯗꯣ꯫ ꯍꯣ, ꯍꯪꯆꯤꯠ ꯃꯥꯏꯕꯗꯣ ꯂꯥꯛꯀꯦ ꯍꯥꯏꯌꯦ, ꯑꯗꯨꯒ ꯀꯨꯞꯅ ꯑꯃꯨꯛꯇꯪ ꯌꯦꯡꯈꯤꯒꯦ ꯍꯥꯏꯅ ꯍꯥꯏꯔꯛꯄꯅꯤ꯫" ꯃꯄꯥ ꯑꯗꯨꯁꯨ ꯍꯨꯝ ꯍꯥꯏꯔꯝꯂꯒ ꯃꯈꯣꯏꯒꯤ ꯀꯥꯔꯣꯝꯗ ꯆꯪꯈ꯭ꯔꯤ꯫ ꯇꯥꯟꯖꯥꯗꯨꯗ ꯃꯆꯥꯅꯨꯄꯥ ꯑꯗꯨ ꯊꯣꯔꯛꯏ꯫ "ꯏꯃꯥ!" ꯃꯃꯥ ꯑꯗꯨꯅ, "ꯑꯣ, ꯇꯥꯏꯌꯦ, ꯇꯥꯏꯌꯦ, ꯀꯩ ꯍꯥꯏꯕꯅꯣ? ꯅꯁꯥꯒ ꯅꯨꯡꯉꯥꯏꯇ꯭ꯔꯕꯣ ꯅꯪꯕꯣ?" ꯃꯆꯥꯅꯨꯄꯥ ꯑꯗꯨꯅ, "ꯑꯁ, ꯀꯩꯁꯨ ꯇꯧꯗꯦꯗ꯫ ꯑꯩꯈꯣꯏ ꯏꯃꯥꯁꯤꯗꯤꯀꯣ, ꯏꯃꯥꯅ ꯆꯠꯂꯨꯏꯗꯨꯕꯨ ꯀꯔꯥꯏꯗꯅꯣ? ꯀꯩꯗꯧꯕꯅꯣ?" ꯃꯃꯥ ꯑꯗꯨꯅ, "ꯍꯣ, ꯃꯥꯏꯕ ꯑꯃ ꯇꯥꯟꯅꯔꯨꯕꯅꯤ꯫" ꯃꯆꯥꯅꯨꯄꯥ ꯑꯗꯨꯅ, "ꯑꯦ, ꯀꯩꯒꯤ? ꯀꯩꯗꯧꯅꯕ ꯃꯥꯏꯕꯅꯣ?" ꯃꯃꯥ ꯑꯗꯨꯅ, "ꯏꯃꯨꯡꯒꯤ ꯑꯃꯨꯛꯇ ꯌꯦꯡꯍꯟꯒꯦ ꯇꯧꯕꯅꯤꯗ, ꯀꯨꯏꯔꯦ ꯌꯦꯡꯗꯕ꯫" ꯃꯆꯥꯅꯨꯄꯥ ꯑꯗꯨꯅ, "ꯀꯩꯒꯤꯅꯣ ꯍꯥꯏꯁꯤꯕꯨ? ꯑꯩꯈꯣꯏ ꯏꯃꯨꯡꯗꯤ ꯀꯩꯗꯧꯔꯒꯦꯅꯦ? ꯊꯣꯛ ꯃꯣꯛ ꯌꯥꯝꯅ ꯇꯧꯒꯅꯨꯗ ꯏꯃꯥ꯫ ꯍꯧꯖꯤꯛ ꯃꯇꯝꯁꯤꯗꯕꯨ ꯂꯥꯏ ꯂꯩꯕ꯭ꯔꯣ? "ꯑꯁ, ꯀꯅꯥꯃꯠꯇ ꯀꯩꯝ ꯃꯋꯥ ꯂꯧꯗꯦꯗ꯫ ꯀꯩ ꯀꯥꯟꯗꯕꯗ? ꯑꯩ ꯌꯥꯝ ꯍꯩꯅꯗꯦꯀꯣ꯫ ꯑꯗꯨꯝꯕꯗꯨ ꯑꯩꯗꯤ ꯍꯩꯅꯗꯦ ꯍꯥꯏꯁꯤꯅꯤ꯫" ꯃꯃꯥ ꯑꯗꯨꯅ, "ꯀꯩꯅꯣꯅꯦ, ꯃꯣꯏ ꯃꯄꯥ ꯃꯆꯥꯁꯤꯕꯨ ꯁꯣꯅꯣ ꯂꯣꯏ ꯆꯨꯔ ꯆꯠꯂꯣ? ꯑꯩꯅ ꯋꯥ ꯑꯃ ꯍꯦꯛ ꯍꯥꯏꯕꯗ ꯏꯪꯊꯤ ꯅꯨꯡꯉꯥꯏꯅ ꯑꯃꯠꯇ ꯍꯦꯛ ꯉꯥꯡꯕꯤꯗ꯭ꯔꯤꯁꯤꯕꯨ? ꯄꯦꯜꯂꯕꯅꯤꯗ, ꯄꯨꯡꯄꯦꯟ ꯍꯦꯛ ꯄꯦꯜꯂꯤ꯫ ꯑꯁꯨꯛ ꯋꯥꯅ ꯏꯃꯨꯡꯁꯤꯒꯤ ꯁꯣꯏꯗꯅꯕ ꯍꯥꯏꯗꯅ ꯍꯣꯠꯅꯖꯕꯁꯤ ꯃꯅꯥꯕꯧ ꯊꯥꯕꯤꯗꯦ꯫" ꯑꯁꯤ ꯍꯥꯏꯗꯅ ꯏꯁꯧ ꯂꯥꯡꯉꯤ ꯃꯥꯡꯒꯣꯜ ꯑꯗꯨꯗ ꯐꯝꯂꯒ꯫ ꯏꯃꯨꯡꯗꯒꯤ ꯃꯥꯒꯤ ꯅꯨꯄꯥꯅ ꯂꯥꯎꯔꯛꯏ, "ꯇꯥꯅꯤꯡꯗꯦꯀꯣ, ꯃꯥꯡꯒꯣꯜꯗꯨꯗ, ꯃꯤꯅ ꯇꯥꯈꯤꯅꯤ꯫ ꯑꯗꯨꯋꯥꯏꯗ ꯄꯦꯠ ꯄꯦꯠ ꯉꯥꯡꯉꯒ ꯂꯩꯔꯒꯅꯨ" ꯍꯥꯏꯅ ꯃꯥꯒꯤ ꯅꯨꯄꯥꯅ ꯆꯩꯔꯛꯏ꯫ ꯃꯄꯨꯔꯣꯏꯕꯅ ꯑꯗꯨꯝꯅ ꯂꯥꯎꯔꯛꯄꯗꯨꯗ ꯐꯦꯠ ꯂꯥꯎꯅ ꯏꯃꯨꯡꯗ ꯆꯪꯈ꯭ꯔꯦ꯫ ꯑꯁꯨꯝꯅ ꯅꯨꯃꯤꯠ ꯑꯗꯨ ꯑꯗꯨꯃꯛ ꯍꯧꯈ꯭ꯔꯦ꯫ ꯃꯊꯪꯒꯤ ꯅꯨꯃꯤꯠꯀꯤ ꯅꯨꯃꯤꯗꯥꯡ ꯋꯥꯏꯔꯝꯅꯤ꯫ ꯅꯣꯡꯊꯥꯡꯈꯣꯏꯒꯤ ꯃꯌꯨꯝꯗ ꯊꯣꯡꯂꯦꯟ ꯂꯥꯛꯏ꯫ ꯑꯅꯤ ꯑꯗꯨ ꯅꯣꯡꯊꯥꯡꯒꯤ ꯐꯃꯨꯡ ꯑꯗꯨꯗ ꯄꯨꯂꯞ ꯍꯤꯞꯃꯤꯟꯅꯗꯨꯅ ꯋꯥꯔꯤ ꯀꯌꯥ ꯑꯃꯁꯨ ꯁꯥꯟꯅꯔꯤ꯫ ꯊꯣꯡꯂꯦꯟꯅ, "ꯚꯥꯏ, ꯑꯁ, ꯅꯪꯗꯤ ꯀꯩꯝ ꯇꯧꯗꯕ꯭ꯔꯣ? ꯑꯁ, ꯑꯩꯗꯤ ꯑꯍꯤꯡ ꯇꯨꯝꯐꯝ ꯂꯥꯛꯐꯝꯒ ꯈꯪꯗ꯭ꯔꯦꯗ꯫" ꯅꯣꯡꯊꯥꯡꯅ, "ꯀꯩꯒꯤꯅꯣ? ꯀꯩꯗꯧꯔꯒꯦ ꯍꯥꯏꯁꯤꯕꯣ?" ꯊꯣꯡꯂꯦꯟꯅ, "ꯑꯁꯦꯡꯕꯅꯤ, ꯍꯟꯗꯛꯁꯤ ꯀꯩꯅꯣꯝ ꯏꯇꯧ ꯇꯧꯏꯕꯣ꯫ ꯇꯨꯄꯛ ꯇꯨꯄꯥꯛ ꯏꯆꯟ ꯆꯠꯂꯤꯗ꯫ ꯏꯁꯥꯁꯤ ꯀꯔꯤꯃꯠꯇ ꯍꯩꯅꯤꯡꯕ ꯐꯥꯎꯗꯦꯃꯤ꯫ ꯑꯗꯨ ꯋꯥ ꯑꯃ ꯍꯥꯏꯒꯦꯅꯦ꯫ ꯏꯇꯥꯎ ꯆꯤꯡꯂꯦꯟꯒꯤ ꯏꯃꯥ ꯕꯕꯥ ꯂꯩꯇꯕꯗꯣ ꯅꯪꯗꯤ ꯈꯪꯗꯕ꯭ꯔꯣ? ꯑꯁ, ꯉꯥꯏꯍꯥꯛꯇꯤ ꯆꯪꯕ ꯌꯥꯔꯤꯕꯅꯤ꯫ ꯑꯩꯗꯤ ꯉꯥꯏꯍꯥꯛ ꯆꯪꯉꯨꯔꯤ ꯑꯩꯈꯣꯏ ꯄꯥꯕꯨꯡꯒ꯫" ꯅꯣꯡꯊꯥꯡꯅ, "ꯆꯤꯡꯂꯦꯟ ꯂꯩꯇꯕꯗꯒꯤ ꯆꯪꯗꯧꯒ ꯇꯜꯂꯦꯗ ꯏꯕꯣ꯫ ꯉꯔꯥꯡꯗꯣ ꯑꯩꯁꯨ ꯑꯌꯨꯛ ꯉꯟꯅ ꯃꯥꯃꯈꯣꯏꯗ ꯆꯠꯂꯨꯕꯅꯤ꯫ ꯍꯜꯂꯛꯄꯗꯁꯨ ꯊꯦꯡꯂꯦ꯫ ꯑꯩꯈꯣꯏ ꯏꯃꯥꯅꯁꯨ ꯍꯜꯂꯛꯄꯒ ꯍꯥꯏꯔꯛꯏ꯫ ꯑꯗ ꯆꯪꯉꯨꯕꯗꯣ ꯑꯩꯁꯨ ꯐꯔꯛ ꯑꯃ ꯇꯥꯔ ꯂꯩꯔꯕꯅꯤ꯫ ꯅꯪ ꯆꯪꯂꯨꯔꯕꯗꯤ ꯌꯥꯔꯦꯗ, ꯆꯞ ꯃꯥꯟꯅꯗ꯭ꯔꯣ?" ꯅꯣꯡꯊꯥꯡꯅ ꯍꯥꯏꯔꯤꯕꯁꯤꯡ ꯑꯁꯤ ꯁꯦꯝꯖꯤꯟ ꯁꯥꯖꯤꯜꯂꯒ ꯍꯥꯏꯖꯤꯜꯂꯤꯕꯅꯤ ꯊꯣꯡꯂꯦꯟꯒꯤ ꯃꯃꯥꯡꯗ꯫ ꯇꯁꯦꯡꯅꯃꯛꯇꯤ ꯃꯃꯥꯒ ꯃꯄꯥꯒꯅ ꯊꯣꯛꯍꯟꯈꯤꯗꯕꯅꯤ꯫ ꯊꯣꯡꯂꯦꯟꯅ ꯑꯃꯨꯛ ꯍꯥꯏꯔꯛꯏ, "ꯅꯪꯁꯨ ꯉꯥꯏꯍꯥꯛꯇꯤ ꯆꯪꯕ ꯌꯥꯔꯤꯕꯅꯤ꯫ ꯑꯩꯈꯣꯏ ꯑꯍꯨꯝ ꯈꯛꯇ ꯅꯠꯇ꯭ꯔꯣ ꯄꯠ ꯇꯠꯈꯩ ꯇꯤꯟꯅꯔꯛꯏꯕꯁꯤ? ꯆꯤꯡꯂꯦꯟꯒꯤ ꯊꯋꯥꯏꯅ ꯅꯪ ꯅꯨꯡꯉꯥꯏꯔꯝꯒꯗ꯭ꯔꯣ?" ꯅꯣꯡꯊꯥꯡꯅ, "ꯍꯣꯏꯁꯤ, ꯌꯥꯔꯦꯁꯤ, ꯁꯤ ꯋꯥꯔꯤꯁꯤ꯫ ꯑꯗꯨ ꯅꯪꯕꯨ ꯀꯥꯏ ꯀꯥꯏꯗꯒꯤ ꯈꯪꯅꯔꯤꯒꯦ?" ꯊꯣꯡꯂꯦꯟꯅ, "ꯅꯨꯄꯤꯅꯤꯅ ꯒ꯭ꯌꯥꯟꯒ ꯇꯥꯗꯦꯗ ꯏꯕꯣ꯫ ꯀꯣꯏꯔꯤꯅꯦꯅ ꯍꯞꯇꯥ ꯐꯥꯎꯕ ꯐꯥꯗꯦ, ꯇꯟꯗꯅ ꯀꯣꯏꯗ꯭ꯔꯤ꯫" ꯅꯣꯡꯊꯥꯡꯅ, "ꯍ ꯍ, ꯅꯪꯅꯕꯨ ꯌꯥꯔꯦꯗ, ꯅꯨꯄꯤꯗ ꯆꯣꯞꯄ ꯂꯦꯝꯕꯒꯁꯨ ꯁꯥꯔꯤ꯫" ꯊꯣꯡꯂꯦꯟꯅ, "ꯅꯪꯒꯤꯁꯦ ꯁꯥꯕꯤꯗ ꯃꯃꯥ ꯅꯣꯛꯅꯔꯤꯕ ꯀꯥꯏꯗꯨꯔꯣ? ꯑꯩꯗꯤ ꯀꯣꯏꯕꯈꯛꯅꯤ, ꯅꯪꯗꯤ ꯌꯥꯏꯄꯤꯁꯅꯥ ꯐꯥꯎꯕ ꯍꯥꯠꯈ꯭ꯔꯤꯗꯨꯗꯤ꯫" ꯅꯣꯡꯊꯥꯡ ꯑꯗꯨ ꯊꯣꯡꯂꯦꯟꯅ ꯌꯥꯏꯄꯤꯁꯅꯥ ꯄꯜꯂꯛꯄꯗꯨꯗ ꯁ꯭ꯋꯥꯏ ꯍꯦꯛ ꯂꯥꯎꯈ꯭ꯔꯤ꯫ ꯅꯣꯡꯊꯥꯡꯅ, "ꯀꯥꯏꯗꯒꯤ ꯀꯅꯥꯅꯣꯗ? ꯌꯥꯏꯄꯤꯁꯅꯥꯕꯨ, ꯑꯩꯗꯤ ꯌꯥꯏꯄꯤꯁꯅꯥ ꯀꯧꯕ ꯀꯣꯏꯗꯦꯗ꯫" ꯊꯣꯡꯂꯦꯟꯅ, "ꯍꯦꯔꯥ ꯅꯪꯁꯨ, ꯉꯥꯏꯈꯣꯅꯦ, ꯃꯥꯒꯤ ꯑꯁꯤꯕ ꯍꯛꯆꯥꯡꯗꯣ ꯑꯗꯨꯝ ꯐꯪꯈꯤꯗ꯭ꯔ ꯃꯥꯜꯂꯤꯅꯦꯀꯣ?" ꯅꯣꯡꯊꯥꯡꯅ, "ꯑꯩꯈꯣꯏꯅ ꯇꯧꯕ ꯊꯕꯛꯄꯨ ꯀꯅꯥꯅ ꯈꯪꯅꯤꯒꯦ? ꯑꯁ, ꯉꯥꯡꯅꯕ ꯌꯥꯗꯕ ꯅꯨꯄꯤꯁꯤꯗꯤꯀꯣ, ꯂꯦꯝꯅ ꯑꯃꯠꯇ ꯃꯥꯡꯍꯟꯕ ꯌꯥꯕ ꯅꯠꯇꯦ꯫ ꯑꯩꯈꯣꯏꯒꯤ ꯑꯄꯥꯝꯕꯗꯣ ꯂꯧꯔꯒ ꯊꯣꯛ ꯊꯣꯛ ꯍꯥꯠꯇꯣꯛꯂꯒ ꯐꯨꯝꯖꯤꯟꯈ꯭ꯔꯒ ꯂꯣꯏꯔꯦꯗ꯫ ꯀꯅꯥꯅꯕꯨ ꯈꯪꯗꯣꯏꯅꯣ?" ꯊꯣꯡꯂꯦꯟꯅ, "ꯑꯗꯨ ꯃꯤꯅ ꯋꯥꯔꯤꯗ ꯀꯩꯗ ꯑꯁꯤꯕ ꯃꯤ ꯐꯨꯝꯈꯤꯕꯁꯤ ꯊꯋꯥꯏ ꯑꯗꯨ ꯐꯠꯇꯕ ꯚꯨꯠ ꯑꯣꯜꯂꯒ ꯌꯥꯝꯅ ꯍꯥꯠꯂꯦ ꯍꯥꯏꯗꯥꯏꯅꯦ? ꯑꯁ, ꯑꯩꯈꯣꯏꯗꯁꯨ ꯇꯧꯔꯛꯑꯗꯤ ꯀꯝꯗꯧꯕ?" ꯅꯣꯡꯊꯥꯡ ꯀꯟꯅ ꯅꯣꯛꯂꯒ, "ꯍꯦꯔꯥ ꯚꯥꯏ, ꯑꯁ, ꯅꯪꯁꯨ ꯇꯥꯅꯤꯡꯗ꯭ꯔꯦꯗ꯫ ꯁꯤꯈ꯭ꯔꯗꯤ ꯁꯤꯈ꯭ꯔꯦ꯫ ꯑꯁꯤꯕ ꯃꯤꯅꯕꯨ ꯀꯔꯤ ꯇꯧꯔꯛꯀꯗꯕꯅꯣ? ꯇꯥꯕ ꯌꯥꯕ ꯋꯥ ꯈꯔ ꯈꯔ ꯉꯥꯡꯉꯨꯗ ꯏꯕꯣ꯫ ꯑꯁ, ꯀꯥꯟꯅꯗꯦ, ꯂꯥꯛꯑꯣ, ꯋꯥꯊꯤ ꯋꯥꯔꯦꯝ ꯇꯧꯗꯣꯏ ꯁꯔꯨꯛ ꯀꯥꯏꯗꯅꯣꯃ ꯄꯥꯔꯇꯤ ꯃꯆꯥ ꯑꯃꯇꯪ ꯇꯧꯔꯨꯁꯤ꯫" ꯉꯁꯥꯏ ꯃꯈꯩ ꯃꯆꯥꯁꯤꯡ ꯑꯗꯨꯅ ꯉꯥꯡꯅꯔꯤꯕꯁꯤꯡ ꯑꯗꯨ ꯅꯣꯡꯊꯥꯡꯒꯤ ꯃꯃꯥ ꯑꯗꯨ ꯊꯣꯡꯖꯤꯜ ꯃꯔꯨꯝꯗꯒꯤ ꯂꯣꯏꯅ ꯇꯥꯍꯧꯔꯕꯅꯤ꯫ ꯃꯆꯥꯁꯤꯡ ꯊꯣꯛꯂꯛꯇꯧꯔꯦ ꯈꯪꯕꯗꯒꯤ ꯃꯥꯡꯒꯣꯜ ꯑꯗꯣꯝꯗ ꯄ꯭ꯔꯞ ꯄ꯭ꯔꯞ ꯆꯦꯟꯊꯣꯛꯏ꯫ ꯑꯗꯨꯒ ꯈꯪꯗꯕ ꯁꯥꯗꯨꯅ, "ꯍꯥ, ꯅꯈꯣꯏ ꯑꯅꯤꯗꯤ ꯀꯗꯥꯏꯗ ꯊꯣꯛꯎꯗꯣꯏꯅꯣ ꯅꯨꯃꯤꯠ ꯇꯥꯔꯝꯗꯥꯏꯁꯤꯗ?" ꯊꯣꯡꯂꯦꯟꯅ, "ꯏꯃꯥ, ꯁ꯭ꯋꯥꯏ ꯐꯥꯎꯗꯪ ꯁꯨꯝ ꯋꯥꯀꯤꯡ ꯑꯣꯏꯅ ꯊꯣꯛꯎꯒꯦ ꯇꯧꯕꯅꯤꯗ꯫" ꯃꯃꯥꯅ, "ꯄꯪꯂꯥꯞ ꯂꯥꯞꯅꯗꯤ ꯆꯠꯈꯤꯅꯨꯀꯣ, ꯂꯥꯏꯇꯤꯟ ꯃꯊꯤ ꯐꯣꯡꯉꯛꯄꯒꯤ ꯃꯤ ꯑꯃꯠꯇ ꯅꯨꯃꯤꯠ ꯇꯥꯕꯒ ꯃꯄꯥꯜ ꯊꯣꯛꯅꯗ꯭ꯔꯕꯅꯤ꯫ ꯅꯈꯣꯏ ꯑꯉꯥꯡ ꯑꯃꯠꯇ ꯅꯠꯇ꯭ꯔꯕꯅꯤꯀꯣ, ꯈꯔꯁꯨ ꯍꯦꯟꯃꯜꯂꯕꯅꯤ, ꯒ꯭ꯌꯥꯟ ꯇꯥꯕ ꯌꯥꯔꯕ ꯃꯇꯝꯅꯤ꯫" ꯅꯣꯡꯊꯥꯡꯅ, "ꯏꯃꯥ, ꯅꯪꯒꯤ ꯍꯧꯅꯕꯤꯗꯣ ꯍꯧꯔꯛꯑꯅꯨ ꯄꯂꯦꯝ꯫ ꯑꯣ ꯄꯂꯦꯝ, ꯑꯩꯈꯣꯏ ꯒ꯭ꯌꯥꯟ ꯂꯣꯏꯅꯃꯛ ꯇꯥꯔꯤꯀꯣ꯫ ꯍꯧꯖꯤꯛꯄꯨ ꯀꯗꯥꯏꯗꯩ ꯂꯥꯏꯅꯣ? ꯑꯁ, ꯇꯥꯅꯤꯡꯗꯕ ꯆꯠꯅꯕ ꯌꯥꯕ ꯋꯥ ꯈꯔ ꯈꯔ ꯉꯥꯡꯉꯨꯗ꯫ ꯉꯟꯅ ꯍꯜꯂꯛꯀꯅꯤ꯫ ꯊꯣꯛꯑꯦ꯫" ꯊꯣꯡꯂꯦꯟꯅꯁꯨ, "ꯊꯣꯛꯎꯈꯤꯒꯦ ꯏꯃꯥ꯫ ꯊꯦꯡꯉꯛꯑꯣꯏꯗ꯫" ꯃꯃꯥ ꯑꯗꯨ ꯉꯥꯡ ꯉꯥꯡꯗꯅ ꯂꯩꯍꯧꯏ꯫ "ꯐꯔꯣꯏꯌꯦ, ꯐꯔꯣꯏꯌꯦ, ꯃꯄꯥ ꯂꯧꯏ꯫ ꯑꯩꯅ ꯉꯥꯡꯂꯒ ꯃꯥꯅ ꯑꯩꯉꯣꯟꯗ ꯉꯥꯡꯂꯒ ꯊꯅꯝꯃꯤꯅꯤ꯫" ꯃꯄꯥ ꯑꯗꯨꯅ, "ꯀꯔꯤꯅꯣ?" ꯑꯩ ꯄꯟ ꯄꯟꯗꯅ ꯑꯃꯨꯛ ꯁꯟꯙ꯭ꯌꯥꯁꯤꯗ ꯀꯅꯥ ꯀꯩ ꯑꯃꯨꯛ ꯇꯧꯔꯦ? ꯅꯪ ꯑꯃ ꯅꯆꯤꯜꯗ ꯁꯨꯡꯂꯦꯞ ꯍꯦꯛ ꯂꯦꯞꯇꯦꯀꯣ ꯏꯕꯦꯝꯃ꯫" ꯃꯥꯒꯤ ꯅꯨꯄꯤꯅ ꯑꯃꯨꯛ ꯈꯨꯝꯂꯛꯏ, "ꯍꯣ, ꯅꯆꯥꯁꯤ ꯅꯣꯡꯃꯇ ꯉꯥꯡꯕ꯭ꯔꯣ? ꯑꯩꯅꯇꯅꯤ ꯉꯥꯡꯉꯤꯕ꯫ ꯑꯩꯕꯨꯁꯨ ꯌꯥꯝꯅ ꯉꯥꯡꯍꯟꯕꯤ ꯇꯥꯕ꯫" ꯃꯄꯥꯅ, "ꯍꯦ, ꯇꯥꯅꯤꯡꯗꯦ꯫ ꯁꯟꯙ꯭ꯌꯥ ꯂꯥꯏ ꯃꯇꯝ ꯑꯁꯤꯗ ꯅꯊꯧ ꯇꯧꯔꯨꯆꯣ꯫" ꯑꯁꯨꯝꯅ ꯅꯨꯃꯤꯗꯥꯡꯒꯤ ꯄꯨꯡ 10 ꯇꯥꯔꯛꯄ ꯃꯇꯝ ꯑꯁ꯭ꯋꯥꯏꯗ ꯅꯣꯡꯊꯥꯡ ꯑꯗꯨ ꯌꯨ ꯌꯥꯝꯅ ꯉꯥꯎꯕꯗꯤ ꯅꯠꯇꯦ, ꯃꯌꯨꯝ ꯑꯗꯣꯝꯗ ꯆꯪꯉꯛꯏ꯫ ꯃꯈꯣꯏꯒꯤ ꯁꯨꯃꯥꯡ ꯃꯄꯥꯗꯅꯤ꯫ "ꯇꯥꯃꯣ ꯅꯣꯡꯊꯥꯡ!" ꯑꯁꯨꯝꯅ ꯀꯧꯔꯛꯏ꯫ ꯅꯣꯡꯊꯥꯡ ꯇꯥꯗꯦ꯫ ꯃꯥꯅ ꯊꯣꯛꯄ ꯑꯃ ꯂꯥꯛꯏ꯫ ꯑꯃꯨꯛꯁꯨ ꯑꯁꯨꯝꯅ ꯀꯧꯔꯛꯏ꯫ "ꯃꯤꯅ ꯀꯧꯕꯒ ꯇꯥꯗꯦꯅꯦ, ꯇꯥꯃꯣ ꯅꯣꯡꯊꯥꯡ!" ꯅꯣꯡꯊꯥꯡ ꯑꯗꯨ ꯀꯔꯤꯝꯇ ꯂꯦꯞꯇꯕꯤꯗ ꯃꯌꯨꯝ ꯇꯝꯅ ꯑꯗꯨꯃꯛ ꯄ꯭ꯔꯞ ꯄ꯭ꯔꯞ ꯆꯪꯈ꯭ꯔꯤ꯫ ꯃꯃꯥꯡ ꯊꯣꯡꯗꯣ ꯍꯥꯡꯗꯨꯅ ꯏꯃꯨꯡꯗ ꯆꯪꯉꯛꯏ꯫ ꯉꯁꯤꯗꯤ ꯀꯥ ꯍꯦꯟꯅ ꯑꯌꯦꯠ ꯑꯄꯟꯗꯤ ꯑꯃꯠꯇ ꯊꯣꯛꯈꯤꯗ꯭ꯔꯤ꯫ ꯑꯀꯤ ꯑꯈꯪꯁꯨ ꯑꯃꯠꯇ ꯄꯤꯔꯛꯈꯤꯗ꯭ꯔꯤ꯫ ꯑꯁꯨꯝ ꯅꯨꯃꯤꯠ ꯑꯗꯨ ꯑꯗꯨꯃꯛ ꯍꯧꯈ꯭ꯔꯤ꯫ ꯑꯁꯨꯝꯅ ꯃꯊꯪꯒꯤ ꯅꯨꯃꯤꯠꯀꯤ ꯅꯨꯡꯊꯤꯜ ꯑꯗꯨꯗ ꯃꯥꯏꯕ ꯄꯤꯛꯇ꯭ꯔꯨ ꯑꯗꯨ ꯅꯣꯡꯊꯥꯡ ꯈꯣꯏꯗ ꯂꯥꯛꯏ꯫ ꯅꯣꯡꯊꯥꯡꯒꯤ ꯃꯃꯥꯅ ꯍꯥꯏꯔꯝꯕ ꯇꯥꯛꯑꯝꯕ ꯃꯐꯝ ꯑꯗꯨ ꯑꯁꯨꯝ ꯍꯪꯂ ꯍꯪꯂ ꯂꯥꯛꯄꯅ ꯅꯣꯡꯊꯥꯡ ꯍꯣꯏꯒꯤ ꯀꯣꯟꯊꯣꯡ ꯃꯄꯥ ꯑꯗꯨ ꯌꯧꯔꯗꯨꯅ ꯆꯪꯒꯦ ꯍꯥꯏꯗꯨꯅ ꯃꯈꯣꯡ ꯑꯗꯨ ꯊꯥꯡꯖꯤꯟꯕꯗ ꯈꯨꯗꯤ ꯊꯤꯗꯨꯅ ꯇꯨꯔꯤ꯫ ꯃꯥꯏꯕ ꯄꯤꯛꯇ꯭ꯔꯨꯅ, "ꯅꯄꯥ ꯊꯣꯔꯥꯏ ꯃꯆꯥ ꯀꯅꯥꯅꯣ ꯑꯩꯉꯣꯟꯗ ꯏꯜꯂꯛꯏꯕꯁꯤꯕꯨ? ꯄꯤꯛꯇ꯭ꯔꯨ ꯑꯩꯒꯤ ꯏꯇꯤ ꯈꯪꯍꯟꯕꯤ꯫" ꯅꯣꯡꯊꯥꯡꯒꯤ ꯃꯃꯥ ꯑꯗꯨ ꯃꯥꯡꯒꯣꯜꯗ ꯐꯝꯃꯒ ꯂꯩꯔꯝꯕꯗꯨ ꯃꯈꯣꯜ ꯑꯃ ꯇꯥꯏ ꯍꯥꯏꯗꯨꯅ ꯊꯣꯔꯛꯄꯗꯨꯗ ꯃꯥꯏꯕ ꯄꯤꯛꯇ꯭ꯔꯨ ꯑꯗꯨ ꯇꯨꯡ ꯑꯣꯟꯊꯣꯛꯂꯒ ꯇꯧꯔꯤꯕꯗꯨ ꯎꯔꯤ꯫ "ꯀꯩꯅꯣ ꯑꯁꯤꯒꯤ ꯃꯥꯏꯕ ꯄꯤꯛꯇ꯭ꯔꯨ ꯍꯥꯏꯕꯁꯤꯅ ꯇꯧꯔꯤꯕꯁꯤꯕꯨ? ꯍꯥꯏꯃ, ꯑꯣꯖꯥ ꯃꯥꯏꯕ, ꯌꯧꯕꯤꯔꯛꯑꯦꯗꯅ, ꯑꯁꯣꯝꯗ ꯆꯪꯕꯤꯔꯛꯎ꯫" ꯃꯥꯏꯕ ꯄꯤꯛꯇ꯭ꯔꯨ ꯃꯃꯥꯏ ꯂꯩꯊꯣꯔꯛꯇꯨꯅ, "ꯍꯣꯏ ꯏꯅꯦ, ꯆꯪꯖꯔꯛꯑꯒꯦ꯫" ꯃꯥꯏꯕ ꯄꯤꯛꯇ꯭ꯔꯨ ꯑꯗꯨ ꯌꯨꯝ ꯑꯗꯣꯝꯗ ꯆꯪꯉꯛꯏ꯫ ꯃꯥꯡꯒꯣꯜ ꯀꯥꯈꯠꯂꯛꯇꯨꯅ ꯏꯃꯨꯡꯗ ꯐꯠ ꯌꯦꯡꯂꯨꯕꯁꯤꯗ ꯊꯣꯡꯒꯤ ꯃꯔꯨꯝ ꯑꯗꯨꯗ ꯃꯤꯠ ꯑꯔꯪꯕ ꯑꯅꯤꯈꯛ ꯌꯦꯡꯗꯨꯅ ꯂꯩꯔꯝꯕꯗꯨ, ꯃꯗꯨ ꯎꯕꯗ ꯂꯋꯥꯏ ꯂꯨꯇꯣꯟ ꯁꯝ ꯑꯗꯨ ꯆꯞ ꯆꯞ ꯌꯨꯡꯈ꯭ꯔꯦ꯫ ꯃꯁꯥꯗꯨ ꯐꯥꯊꯖꯩ꯫ ꯏꯃꯨꯡꯗ ꯑꯃꯨꯛꯇꯪ ꯆꯪꯂꯒ ꯁꯤꯟꯕ ꯊꯨꯡꯅ ꯌꯦꯡꯂꯒꯦ ꯈꯟꯖꯩ꯫ ꯀꯥ ꯈꯨꯗꯤꯡ ꯂꯥꯏꯔꯣꯟ ꯁꯣꯟ ꯁꯣꯟꯗꯨꯅ ꯀꯥꯝꯊꯣꯛꯏ꯫ ꯁꯣꯟꯕ ꯂꯣꯏꯔꯝꯂꯒ ꯃꯥꯡꯒꯣꯜ ꯑꯗꯣꯝꯗ ꯊꯣꯔꯛꯏ꯫ ꯊꯥꯔꯤꯕ ꯐꯤꯗꯥꯗꯨꯗ ꯐꯝ ꯅꯣꯡꯊꯥꯡꯒꯤ ꯃꯃꯥ ꯑꯗꯨꯗ, "ꯏꯅꯦ, ꯑꯁꯤ ꯄꯥꯏꯁꯤꯟꯕꯤꯌꯨ꯫ ꯍꯣꯔꯦꯟ ꯏꯅꯦꯍꯣꯏꯒꯤ ꯏꯃꯨꯡꯒꯤ ꯃꯤ ꯂꯣꯏꯅꯃꯛ ꯇꯨꯝꯅꯔꯝꯗꯥꯏꯗꯨꯗ ꯂꯝꯌꯥꯏ ꯀꯥ ꯑꯁꯤꯗ ꯃꯁꯤꯒꯤ ꯄꯣꯠꯁꯛ ꯑꯁꯤ ꯊꯝꯕꯤꯔꯝꯃꯨ꯫ ꯑꯁꯤ ꯍꯥꯏꯗꯨꯅ ꯐꯤ ꯃꯆꯥ ꯑꯃꯅ ꯆꯦꯛꯁꯤꯟꯅ ꯌꯣꯝꯕ ꯄꯣꯠꯁꯛ ꯑꯃꯗ ꯁꯣꯟꯗꯨꯅ ꯄꯤꯔꯤ꯫ "ꯑꯩꯅꯤ꯫ ꯑꯗꯨꯒ ꯑꯃꯅ, ꯍꯌꯦꯡ ꯑꯌꯨꯛꯇ ꯑꯩ ꯂꯥꯛꯆꯒꯅꯤ꯫ ꯑꯩ ꯂꯥꯛꯇ꯭ꯔꯤ ꯐꯥꯎꯕꯗꯤ ꯃꯁꯤꯒꯤ ꯁꯣꯛꯄꯤꯔꯝꯒꯅꯨ꯫ ꯍꯌꯦꯡꯗꯤ ꯏꯃꯨꯡ ꯑꯁꯤꯒꯤ ꯆꯞ ꯆꯥꯕ ꯑꯃ ꯈꯪꯂꯒꯅꯤ꯫ ꯑꯗꯨꯒ ꯃꯈꯥ ꯇꯥꯕꯗꯣ ꯑꯩ ꯍꯥꯏꯖꯔꯛꯂꯒꯦ꯫ ꯉꯁꯤꯒꯤꯗꯤ ꯑꯩ ꯍꯟꯖꯈ꯭ꯔꯒꯦ꯫" ꯅꯣꯡꯊꯥꯡꯒꯤ ꯃꯃꯥ ꯑꯗꯨꯅ, "ꯐꯅꯤ ꯑꯣꯖꯥ, ꯑꯗꯣ ꯗꯈꯤꯅꯥꯁꯤ ꯂꯧꯁꯤꯟꯕꯤꯌꯨ꯫" ꯃꯥꯏꯕ ꯄꯤꯛꯇ꯭ꯔꯨꯅ, "ꯌꯥꯔꯦꯗ, ꯌꯥꯔꯦꯗ꯫ ꯍꯌꯦꯡ ꯄꯨꯟꯅ ꯀꯠꯄꯤꯔꯣ ꯏꯅꯦ꯫ ꯉꯁꯤꯒꯤꯗꯤ ꯑꯩ ꯍꯜꯂꯒꯦ꯫" ꯅꯣꯡꯊꯥꯡꯒꯤ ꯃꯃꯥ ꯑꯗꯨꯅ, "ꯑꯣꯖꯥꯅ ꯌꯥꯗ꯭ꯔꯕꯅꯤꯅ ꯍꯌꯦꯡ ꯄꯨꯟꯅ ꯍꯦꯛ ꯀꯠꯂꯕ ꯍꯥꯏꯕꯗꯨꯅꯤ꯫ ꯑꯁꯥꯏ ꯐꯥꯎꯕ ꯊꯤꯟꯗꯣꯛꯈꯤ꯫" ꯃꯥꯏꯕ ꯄꯤꯛꯇ꯭ꯔꯨꯅ, "ꯍꯣꯏ, ꯍꯣꯏ, ꯏꯅꯦ꯫" ꯑꯁꯨꯝꯅ ꯋꯥꯔꯤ ꯁꯥ ꯁꯥꯗꯅ ꯊꯣꯛꯃꯤꯟꯅꯔꯛꯏ꯫ ꯑꯁꯨꯝ ꯊꯣꯛꯂꯛꯄꯗ ꯅꯣꯡꯊꯥꯡꯈꯣꯏꯒꯤ ꯀꯣꯟꯊꯣꯡ ꯃꯌꯥ ꯑꯗꯨꯗ ꯂꯩ ꯄꯔꯦꯡ ꯊꯥꯔꯤꯕꯗꯨꯒꯤ ꯃꯔꯨꯝꯗꯒꯤ ꯀꯅꯥꯒꯨꯝꯕ ꯑꯃꯅ ꯂꯨꯝꯗꯨꯅ ꯌꯦꯡꯉꯛꯄꯒꯨꯝ ꯇꯧꯔꯛꯄꯗꯨ ꯃꯥꯏꯕ ꯑꯗꯨ ꯈꯪꯖꯔꯤ꯫ ꯃꯗꯨ ꯈꯪꯂꯨꯕꯗꯒꯤ, "ꯏꯅꯦ, ꯑꯃꯨꯛꯇ ꯉꯥꯏꯕꯤꯈꯣ꯫" ꯅꯣꯡꯊꯥꯡꯒꯤ ꯃꯃꯥ ꯑꯗꯨꯁꯨ ꯆꯞ ꯂꯦꯞꯄꯤ꯫ ꯃꯥꯏꯕꯗꯨꯅ ꯇꯧꯔꯤꯕꯗꯨ ꯌꯦꯡꯉꯤ꯫ ꯃꯥꯏꯕꯗꯨꯅ ꯂꯩ ꯍꯧꯔꯤꯕ ꯑꯗꯨꯝꯗ ꯑꯣꯟꯁꯤꯟꯗꯨꯅ ꯃꯈꯨꯠꯇ ꯂꯥꯏꯔꯣꯟ ꯁꯣꯟꯗꯨꯅ ꯀꯥꯝꯊꯣꯛꯏ꯫ ꯑꯗꯨꯒ ꯆꯩꯇꯦꯛ ꯑꯃ ꯊꯦꯠꯇꯨꯅ ꯑꯀꯣꯏꯕ ꯑꯗꯨ ꯔꯥꯎꯟ ꯀꯣꯏꯁꯤꯟꯗꯨꯅ ꯊꯝꯃꯤ꯫ "ꯏꯅꯦ, ꯉꯁꯤꯒꯤꯗꯤ ꯀꯔꯤꯃꯠꯇ ꯇꯧꯔꯛꯂꯔꯣꯏꯗ꯫ ꯅꯨꯃꯤꯗꯥꯡ ꯌꯨꯝꯒꯤ ꯑꯀꯣꯏꯕ ꯑꯃꯗꯤ ꯏꯃꯨꯡ ꯁꯤꯟꯕ ꯊꯨꯡꯅ ꯈꯣꯏꯖꯨ ꯂꯩꯈꯥꯝ ꯑꯗꯨ ꯊꯥꯗꯣꯛꯄꯤꯔꯣ꯫ ꯇꯨꯝꯂꯝꯗꯥꯏꯗ ꯂꯥꯏꯗꯨꯛꯁꯨ ꯀꯠꯄꯤꯔꯝꯃꯨ꯫ ꯃꯩ ꯂꯥꯛꯑꯕꯁꯨ ꯃꯩ ꯑꯁꯪꯕ ꯑꯃꯗꯤ ꯑꯗꯨꯃꯛ ꯊꯥꯗꯨꯅ ꯊꯝꯕꯤꯌꯨ꯫ ꯑꯗꯨꯗꯤ ꯏꯅꯦ, ꯑꯁꯨꯝ ꯂꯩꯕꯤꯍꯧꯔꯣ꯫ ꯑꯩ ꯆꯠꯆꯈ꯭ꯔꯒꯦ꯫" "ꯍꯣꯏ, ꯍꯣꯏ꯫" ꯏꯃꯨꯡꯗ ꯆꯪꯉꯛꯏ ꯅꯣꯡꯊꯥꯡꯒꯤ ꯃꯃꯥ ꯑꯗꯨ꯫ ꯑꯁꯨꯝꯅ ꯅꯨꯃꯤꯠꯇꯨꯒꯤ ꯅꯨꯃꯤꯗꯥꯡ ꯑꯗꯨ ꯙꯨꯞ ꯀꯦꯟꯗꯜ ꯐꯖꯅ ꯀꯠꯇꯨꯅ ꯂꯥꯏꯅꯤꯡꯊꯧ ꯁꯅꯥꯃꯍꯤ ꯑꯗꯨ ꯆꯦꯠꯅ ꯈꯣꯏꯔꯝꯖꯔꯕ ꯃꯇꯨꯡ, ꯂꯥꯏꯅꯤꯡꯊꯧ ꯀꯥ ꯌꯧꯍꯟꯗꯕꯤ ꯈꯣꯏꯖꯨ ꯂꯩꯈꯥꯝ ꯑꯗꯨ ꯁꯤꯟꯕ ꯊꯨꯡꯅ ꯊꯥꯗꯣꯛꯏ꯫ ꯏꯃꯨꯡꯒꯤ ꯂꯣꯏꯔꯗꯨꯅ ꯃꯥꯒꯤ ꯅꯨꯄꯥꯒ ꯄꯨꯂꯞ ꯊꯣꯛꯑꯒ ꯌꯨꯝꯒꯤ ꯑꯀꯣꯏꯕꯗꯨꯁꯨ ꯁꯤꯟꯕ ꯊꯨꯡꯅ ꯈꯣꯏꯖꯨ ꯂꯩꯈꯥꯝ ꯑꯗꯨ ꯊꯥꯗꯣꯛꯂꯝꯂꯒ ꯏꯃꯨꯡꯗ ꯆꯪꯅꯔꯛꯏ꯫ ꯃꯆꯥꯅꯨꯄꯥ ꯑꯗꯨꯗꯤ ꯇꯨꯝꯈ꯭ꯔꯕꯅꯤ꯫ ꯉꯁꯥꯏ ꯍꯥꯏꯔꯝꯕꯒꯤ ꯃꯇꯨꯡ ꯏꯟ ꯂꯝꯌꯥꯏ ꯑꯗꯨꯗ ꯃꯥꯏꯕꯗꯨꯅ ꯄꯤꯔꯝꯕ ꯄꯣꯠꯁꯛ ꯑꯗꯨ ꯊꯅꯝꯗꯨꯅ ꯑꯀꯣꯏꯕꯗ ꯄꯩꯌꯥꯅ ꯀꯣꯏꯁꯤꯟꯗꯨꯅ ꯊꯝꯈ꯭ꯔꯤ꯫ ꯃꯇꯝꯁꯨ ꯑꯁꯨꯝ ꯍꯧꯈꯤꯕꯅ ꯑꯌꯨꯛꯀꯤ ꯃꯇꯝꯅꯤ꯫ ꯊꯕꯛ ꯏꯪꯈꯥꯡ ꯂꯣꯏꯁꯤꯟꯗꯨꯅ ꯃꯥꯏꯕ ꯂꯥꯛꯀꯅꯤ ꯍꯥꯏꯕꯗꯨ ꯉꯥꯏꯗꯨꯅ ꯂꯩꯈ꯭ꯔꯤ꯫ ꯃꯆꯥꯅꯨꯄꯥ ꯅꯨꯡꯊꯥꯡꯁꯨ ꯇꯨꯝꯕ ꯍꯧꯒꯠꯂꯛꯏ꯫ "ꯍꯧꯒꯠꯂꯛꯂꯕ꯭ꯔꯥ?" "ꯑꯧ ꯏꯃꯥ, ꯆꯠꯂꯣ, ꯆꯠꯂꯣ, ꯅꯁꯥ ꯁꯦꯡꯗꯣꯛꯆꯔꯨꯔꯣ꯫ ꯁꯪꯒꯣꯝꯒ ꯂꯣꯜꯂꯒ ꯂꯣꯏꯅ ꯊꯝꯂꯕꯅꯤ꯫" ꯅꯣꯡꯊꯥꯡ ꯃꯥꯒꯤ ꯀꯥꯗ ꯆꯪꯂꯛꯏ꯫ ꯐꯤ ꯍꯣꯡꯗꯨꯅ ꯏꯔꯨꯖꯊꯣꯛꯎꯔꯤ꯫ ꯏꯔꯨꯖꯕ ꯂꯣꯏꯔꯗꯨꯅ ꯐꯤ ꯍꯣꯡꯗꯣꯛꯂꯒ ꯁꯪꯒꯣꯝ ꯄꯥꯏꯗꯨꯅ ꯃꯥꯡꯒꯣꯜ ꯑꯗꯣꯝꯗ ꯊꯣꯔꯛꯏ꯫ ꯅꯣꯡꯊꯥꯡꯅ ꯍꯦꯛ ꯐꯝꯊꯕꯒ ꯇꯥꯟꯖꯥꯗꯨꯗ ꯃꯥꯏꯕ ꯑꯗꯨ ꯂꯥꯛꯏ꯫ ꯃꯥꯏꯕ ꯄꯤꯛꯇ꯭ꯔꯨꯅ, "ꯑꯣ ꯏꯅꯦ, ꯏꯅꯦ!" ꯅꯣꯡꯊꯥꯡ ꯃꯥꯏꯕꯗꯨꯗ ꯃꯨꯟꯅ ꯌꯦꯡꯗꯨꯅ ꯁꯛ ꯈꯔ ꯀꯥꯛꯅ, "ꯀꯅꯥꯅꯣ? ꯀꯩ ꯍꯪꯒꯦ ꯍꯥꯏꯕꯅꯣ?" ꯅꯣꯡꯊꯥꯡꯅ ꯁꯛ ꯌꯥꯝꯅ ꯇꯥꯈꯠꯅ ꯍꯥꯏꯔꯛꯄꯗꯨꯗ ꯃꯥꯏꯕ ꯄꯤꯛꯇ꯭ꯔꯨꯅ, "ꯈꯣꯟꯗꯥ ꯑꯁꯤꯗꯤ ꯍꯥꯎꯈꯤꯗ꯭ꯔꯦꯗ꯫ ꯏꯅꯥꯎ, ꯏꯅꯥꯎ ꯍꯥꯏꯗ꯭ꯔꯥ? ꯌꯨꯝ ꯑꯁꯤꯒꯤ ꯃꯄꯨ ꯏꯅꯦꯗꯣ ꯂꯩꯈꯤꯗ꯭ꯔꯣ? ꯂꯩꯔꯒꯗꯤ ꯃꯥꯏꯕ ꯄꯤꯛꯇ꯭ꯔꯨ ꯂꯥꯛꯏ, ꯑꯃꯨꯛꯇ ꯍꯥꯏꯕꯤꯌꯨ꯫" ꯅꯣꯡꯊꯥꯡ ꯑꯗꯨ ꯃꯥꯏꯕ ꯄꯟꯕ ꯌꯥꯗꯕꯅꯤ, ꯃꯥꯏꯕꯅꯤ ꯍꯥꯏꯔꯛꯄꯗꯨꯗ ꯁꯥꯎꯅꯤꯡꯕꯣꯏ ꯂꯥꯛꯄꯣꯏ ꯐꯨꯛ ꯍꯧꯒꯠꯇꯨꯅ "ꯏꯃꯥ, ꯏꯃꯥ" ꯍꯥꯏꯗꯅ ꯂꯥꯛꯇꯅ ꯀꯧꯔꯝꯂꯒ ꯏꯃꯨꯡ ꯑꯗꯣꯝꯗ ꯆꯪꯈ꯭ꯔꯤ꯫ ꯃꯃꯥꯗꯨ ꯉꯁꯥꯏ ꯃꯈꯩ ꯃꯅꯤꯡ ꯑꯗꯣꯝꯗ ꯂꯩꯔꯨꯕꯅꯤ꯫ ꯃꯆꯥꯅ ꯀꯟꯅ ꯀꯧꯔꯛꯄꯗꯨ ꯇꯥꯔꯗꯨꯅ ꯊꯣꯔꯛꯏ꯫ "ꯍꯩꯃꯥ, ꯑꯣꯖꯥ ꯃꯥꯏꯕ, ꯀꯥꯈꯠꯄꯤꯔꯛꯄ ꯌꯥꯗ꯭ꯔꯣ? ꯑꯗꯨꯝ ꯂꯦꯞꯄꯒ ꯂꯩꯔꯤꯗꯨꯕꯨ?" "ꯑꯩꯁꯨ ꯃꯅꯤꯡꯂꯣꯝꯗ ꯂꯩꯔꯨꯕꯅꯤ, ꯑꯗꯨꯅ ꯈꯪꯍꯧꯗ꯭ꯔꯤ꯫" "ꯍꯣꯏ ꯏꯅꯦ꯫" ꯃꯥꯏꯕꯗꯨ ꯃꯥꯡꯒꯣꯜꯗ ꯀꯥꯈꯠꯂꯛꯏ꯫ ꯃꯥꯏꯕꯗꯨꯅ, "ꯏꯅꯦ, ꯑꯩꯅ ꯉꯔꯥꯡ ꯍꯥꯏꯕꯗꯨ ꯂꯣꯏꯅ ꯇꯧꯕꯤꯕ꯭ꯔꯥ?" "ꯂꯣꯏꯅ ꯇꯧꯖꯔꯤ꯫" "ꯌꯥꯝꯅ ꯐꯔꯦ ꯑꯗꯨꯗꯤ꯫ ꯇꯥꯏꯔꯦꯟ ꯄꯨꯡꯐꯥꯏꯒ ꯏꯁꯤꯡ ꯑꯁꯦꯡꯕꯒ ꯄꯨꯊꯣꯛꯄꯤꯔꯛꯎ꯫" "ꯍꯣꯏ, ꯍꯣꯏ, ꯉꯥꯏꯍꯥꯛꯇꯪ ꯉꯥꯏꯕꯤꯔꯝꯃꯨ꯫" ꯅꯣꯡꯊꯥꯡꯒꯤ ꯃꯃꯥ ꯑꯗꯨ ꯏꯃꯨꯡꯗ ꯆꯪꯈ꯭ꯔꯤ꯫ ꯃꯥꯏꯕ ꯄꯤꯛꯇ꯭ꯔꯨꯅ ꯐꯝꯃ ꯐꯝꯃꯒ ꯑꯀꯣꯏꯕꯗꯨꯗ ꯑꯁꯨꯝ ꯌꯦꯡꯉꯤ꯫ ꯑꯗꯨꯒ ꯁꯣꯔ ꯑꯗꯨ ꯁꯥꯡꯅ ꯍꯣꯟꯗꯣꯛꯏ꯫ ꯅꯣꯡꯊꯥꯡꯒꯤ ꯃꯃꯥꯅ, "ꯑꯣꯖꯥ, ꯑꯁꯣꯝꯗ ꯂꯩꯖꯔꯤ꯫" "ꯑꯣ, ꯀꯔꯥꯏ? ꯑꯁꯣꯝꯗ ꯄꯤꯕꯤꯔꯛꯎ꯫ ꯑꯗꯨꯒ ꯉꯔꯥꯡꯒꯤ ꯄꯣꯠ ꯊꯝꯕ ꯃꯐꯝ ꯑꯗꯨ, ꯃꯗꯨꯗ ꯆꯪꯁꯤ꯫" ꯃꯈꯣꯏ ꯑꯅꯤ ꯑꯗꯨ ꯂꯝꯌꯥꯏ ꯀꯥ ꯑꯗꯨꯗ ꯆꯪꯉꯛꯏ꯫ ꯇꯥꯏꯔꯦꯟ ꯄꯨꯡꯐꯥꯏ ꯍꯥꯞꯄ ꯈꯨꯖꯥꯏ ꯑꯗꯨ ꯅꯣꯡꯊꯥꯡꯒꯤ ꯃꯃꯥ ꯑꯗꯨꯅ ꯄꯥꯏꯍꯟꯈ꯭ꯔꯤ꯫ "ꯑꯩꯅ ꯄꯣꯠ ꯑꯁꯤ ꯍꯦꯛ ꯄꯥꯏꯈꯠꯄꯒ ꯏꯁꯤꯡ ꯑꯁꯦꯡꯕꯁꯤꯅ ꯃꯐꯝ ꯑꯁꯤꯗ ꯆꯥꯏꯊꯣꯛꯄꯤꯔꯛꯎ꯫" "ꯍꯣꯏ, ꯍꯣꯏ, ꯆꯥꯏꯊꯣꯔꯛꯀꯦ꯫" ꯃꯥꯏꯕꯗꯨꯅ ꯄꯣꯠ ꯑꯗꯨ ꯃꯆꯤꯜꯗ ꯃꯨꯔꯨꯝ ꯃꯨꯔꯨꯝ ꯁꯣꯟꯗꯨꯅ ꯄꯥꯏꯈꯠꯂꯛꯏ꯫ ꯃꯥꯏꯕꯗꯨꯅ ꯍꯥꯏꯕꯒꯤ ꯃꯇꯨꯡ ꯏꯟ ꯏꯁꯤꯡ ꯑꯁꯦꯡꯕꯗꯨ ꯆꯥꯏꯊꯣꯛꯏ꯫ ꯃꯥꯏꯕꯗꯨꯅ ꯄꯥꯏꯔꯤꯕ ꯄꯣꯠꯁꯛ ꯑꯗꯨ ꯃꯗꯨꯕꯨ ꯌꯣꯝꯂꯤꯕ ꯐꯤ ꯑꯗꯨ ꯍꯥꯡꯗꯣꯛꯇꯨꯅ ꯇꯞꯅ ꯌꯦꯡꯉꯤ꯫ ꯃꯥꯏꯕ ꯄꯤꯛꯇ꯭ꯔꯨ ꯑꯗꯨ ꯃꯃꯤꯠ ꯃꯅꯥꯗꯨ ꯂꯥꯎꯊꯣꯛꯇꯨꯅ ꯄꯥꯏꯔꯤꯕꯗꯨꯗ ꯃꯨꯟꯅ ꯌꯦꯡꯗꯨꯅ ꯂꯩꯈ꯭ꯔꯦ꯫